ꯁꯦꯝꯃꯒ ꯍꯪꯒꯥꯝ ꯊꯣꯡꯒꯔꯅꯤ, ꯉꯥ ꯇꯥꯎꯔꯅꯤ. ꯉꯥꯁꯦ ꯕꯥꯏꯑꯣꯂꯣꯖꯤꯒꯤ ꯗꯥꯏꯒ꯭ꯔꯥꯝ ꯃꯥꯜꯂꯦ. ꯀ꯭ꯂꯥꯁ 9, 10ꯗꯒ ꯌꯥꯎꯕ ꯕꯥꯏꯑꯣꯂꯣꯖꯤꯒꯤ. ꯁꯤꯒ ꯍꯧꯖꯤꯛꯀꯤ ꯂꯩꯕ ꯉꯥ ꯈꯔꯗꯨꯒ 3-4ꯗꯨꯒ ꯈꯤꯇꯪ ꯊꯣꯡꯗꯕ ꯌꯥꯔꯦ. ꯃꯌꯥꯝ ꯉꯁꯤꯗꯤ ꯍꯪꯒꯥꯝ ꯌꯣꯜꯂꯝꯕ ꯊꯦꯡꯅꯗꯅ ꯍꯪꯒꯥꯝ ꯂꯩꯁꯜꯂꯛꯑꯦ. ꯍꯪꯒꯥꯝ ꯂꯩꯕꯗꯒꯤ ꯀꯔꯤ ꯑꯃꯁꯨ ꯂꯩꯔꯦ, ꯑꯩꯈꯣꯏꯒꯤ ꯉꯥ ꯇꯨꯡꯍꯟꯕꯤ KG ꯑꯃꯃꯨꯛ ꯇꯥꯒꯦ ꯇꯧꯋꯦ. ꯃꯥꯁꯤꯁꯨ ꯑꯃꯗ ꯁꯤ ꯂꯩꯔꯦ. ꯁꯤꯁꯨ ꯂꯧꯁꯜꯂꯛꯑꯦ ꯍꯪꯒꯥꯝ ꯂꯩꯔꯝꯕꯒꯤꯗꯃꯛꯇ. ꯑꯗꯣ ꯁꯤꯒꯤ ꯍꯪꯒꯥꯝ ꯂꯨꯄꯥ 50. ꯃꯅꯥꯁꯦ ꯌꯥꯝ ꯆꯥꯎꯕꯗꯤ ꯅꯠꯇꯦ. ꯁꯨꯃꯥꯏꯅ ꯇꯧꯕꯗꯤ ꯐꯖꯕꯗꯤ ꯀꯌꯥ ꯀꯟꯅ ꯑꯣꯏꯗ꯭ꯔꯦ. ꯁꯤꯒꯤ ꯁꯥꯏꯖꯁꯦ ꯂꯣꯏꯔꯦ. ꯁꯤꯒꯨꯝꯕꯁꯦ ꯈꯔ ꯃꯔꯛ ꯃꯔꯛꯇ ꯐꯪꯉꯤ ꯑꯩꯈꯣꯏ ꯁ꯭ꯋꯥꯏꯗ. ꯑꯗꯨꯅ ꯁꯤꯁꯤꯃꯒ ꯊꯣꯡꯗꯣꯛꯑꯅꯤ. ꯍꯪꯒꯥꯝꯒ ꯉꯥꯒ ꯊꯣꯡꯉꯒꯦ. ꯍꯥꯎꯊꯔꯒꯦ ꯉꯁꯤꯗꯤ ꯍꯪꯒꯥꯝꯗ ꯑꯣꯏꯅ. ꯁꯦꯝꯗꯣꯛꯅꯕ ꯇꯧꯔꯒ ꯍꯪꯒꯥꯝ ꯀꯩꯀꯥꯁꯦ. ꯀꯩꯗꯧꯗꯣꯏꯅꯣ ꯌꯦꯟꯁꯦ? ꯀꯩꯗꯧꯗꯣꯏꯅꯣ? ꯕꯣꯟꯂꯦꯁꯅꯤ. ꯀꯩꯗꯧꯗꯣꯏꯅꯣ ꯍꯥꯏꯕꯁꯤꯡꯁꯦ. ꯁꯤꯁꯦ ꯑꯉꯥꯡꯒꯤ ꯈꯤꯇꯪ ꯀꯩꯅꯣ ꯇꯧꯒꯦ ꯇꯧꯕ, ꯇꯋꯥꯗ ꯇꯥꯎꯒꯦ ꯇꯧꯕ. ꯑꯉꯥꯡꯒꯤ ꯇꯋꯥꯁꯦ ꯄꯣꯁ ꯇꯥꯕꯅꯦ. ꯂꯦꯁ ꯄꯩ ꯇꯧꯋꯦ. ꯕꯥꯔꯕꯤ ꯇꯧꯒꯦ ꯇꯧꯕꯅꯦ. ꯕꯥꯔꯕꯤꯀ꯭ꯌꯨ. ꯍꯪꯒꯥꯝ ꯁꯦꯝꯃꯒ ꯍꯪꯒꯥꯝ ꯊꯣꯡꯒꯔꯅꯤ, ꯉꯥ ꯇꯥꯎꯔꯅꯤ. ꯑꯃꯒ ꯆꯪꯒꯦꯕ. ꯆꯟꯅꯕꯗꯤ ꯍꯥꯞꯄ ꯌꯥꯕꯅꯤ. ꯍꯪꯒꯥꯝ ꯌꯥꯝ ꯀꯟꯅ ꯃꯜꯂꯤ ꯇꯧꯔꯤꯁꯦ. ꯑꯩ ꯍꯪꯒꯥꯝ ꯃꯟꯕꯁꯤ ꯀꯤꯖꯩ. ꯍꯪꯒꯥꯝ ꯀꯤꯖꯩꯌꯦ? ꯑꯩ ꯍꯩꯅꯗꯦꯕ, ꯑꯩꯉꯣꯟꯗ ꯌꯥꯝꯅ ꯀꯩ ꯍꯥꯏꯇꯥꯔꯦ, ꯇꯨꯀꯠꯆꯕ, ꯍꯩꯅꯗꯕ ꯑꯃ ꯃꯆꯥ ꯎꯕꯗ ꯑꯩ ꯂꯥꯎ. ꯇꯤꯟꯊ꯭ꯔꯣꯛ ꯃꯥꯕꯨ ꯎꯅꯞꯄꯤ ꯀꯩꯅꯣꯗꯣ, ꯎꯀꯥꯛꯐꯩꯗꯣ. ꯑꯣꯛꯀ ꯆꯥꯔꯗꯤ ꯍꯥꯎꯅꯤ. ꯑꯧ. ꯑꯉꯥꯡꯒꯤꯗꯨꯅ ꯁꯤꯗ ꯂꯩꯔꯦ. ꯔꯥꯎꯟ ꯑꯅꯤ ꯆꯥꯊꯣꯛꯈ꯭ꯔꯦ. ꯃꯥꯏꯗꯤ 3 ꯇꯧꯔꯒ ꯂꯥꯁ ꯔꯥꯎꯟꯗ ꯉꯥꯏꯔꯦ. ꯁꯤꯗ ꯉꯥ ꯇꯥꯎꯕ ꯍꯧꯖꯤꯜꯂꯒꯦ ꯍꯧꯖꯤꯛ. ꯑꯛꯀ ꯀꯥꯞꯊꯣꯔꯛꯏꯍꯦ. ꯉꯥꯁꯦ ꯕꯥꯏꯑꯣꯂꯣꯖꯤꯒꯤ ꯗꯥꯏꯒ꯭ꯔꯥꯝ ꯃꯥꯜꯂꯦ. ꯀ꯭ꯂꯥꯁ 9, 10ꯗꯒ ꯌꯥꯎꯕ ꯕꯥꯏꯑꯣꯂꯣꯖꯤꯒꯤ ꯗꯥꯏꯒ꯭ꯔꯥꯝꯒ ꯃꯥꯟꯖꯔꯦ. 9, 10 ꯊꯣꯡꯕ ꯍꯧꯖꯤꯜꯂꯒꯦ. ꯉꯥꯁꯤꯁꯨ ꯃꯨꯜꯂꯦ. ꯁꯤ ꯂꯧꯊꯣꯛꯄ ꯌꯥꯔꯅꯤ. ꯂꯧꯊꯣꯛꯑꯒꯦ. ꯍꯪꯒꯥꯝꯁꯨ ꯍꯥꯞꯆꯜꯂꯒꯦ. ꯁꯤꯒ ꯍꯧꯖꯤꯛꯀꯤ ꯂꯩꯕ ꯉꯥ ꯈꯔꯗꯨꯒ 3-4ꯗꯨꯒ ꯈꯤꯇꯪ ꯊꯣꯡꯗꯕ ꯌꯥꯔꯦ. ꯃꯆꯨ ꯅꯨꯡ ꯍꯥꯞꯆꯜꯂꯒꯦ. ꯃꯍꯤ ꯍꯥꯞꯆꯜꯂꯒꯦ. ꯑꯗꯨꯒ ꯃꯆꯨ ꯈꯔ ꯍꯥꯞꯆꯜꯂꯦ. ꯑꯗꯒꯤ ꯆꯤꯂꯤ ꯄꯥꯎꯗꯔ ꯍꯥꯞꯆꯜꯂꯦ. ꯏꯁꯤꯡ ꯑꯁꯥꯕ ꯍꯥꯞꯆꯜꯂꯦ. ꯁꯪꯅ ꯆꯥꯅꯕ. ꯄꯨꯔꯨꯛ ꯁꯧꯍꯜꯂꯒꯦ. ꯑꯗꯨꯒ ꯉꯥ ꯍꯥꯞꯆꯜꯂꯒ ꯊꯨꯝ ꯍꯥꯞꯆꯜꯂꯒ ꯂꯣꯏꯁꯤꯜꯂꯒꯦ. ꯁꯤ ꯉꯥꯁꯦ ꯍꯥꯞꯆꯜꯂꯅꯤ. ꯑꯃꯗꯤ ꯂꯧꯊꯣꯛꯍꯧꯔꯅꯤ ꯑꯉꯥꯡꯒꯤ. ꯁꯤꯃ ꯍꯥꯞꯆꯜꯂꯒꯦ. ꯃꯍꯤ ꯍꯥꯞꯆꯜꯂꯕꯅꯤꯅ ꯐꯖꯔꯦ ꯑꯗꯨꯝ. KG ꯑꯃꯅ ꯃꯇꯨꯝ 3 ꯈꯛꯇ ꯊꯣꯛꯏꯅꯦ. ꯐꯖꯩꯅꯦ ꯃꯥꯏꯁꯤꯗ.
ꯃꯀꯣꯛꯇꯨꯗꯤ ꯊꯝꯍꯧꯔꯦ ꯁꯤꯁꯦ ꯉꯥꯛꯇꯪ ꯇꯧꯔꯒ ꯐꯗꯤꯒꯣꯝ ꯍꯥꯞꯆꯤꯜꯂꯒ ꯃꯨꯊꯠꯂꯒꯦ ꯐꯗꯤꯒꯣꯝꯁꯨ ꯍꯥꯞꯆꯤꯜꯂꯦ ꯂꯣꯏꯁꯜꯂꯦ ꯍꯧꯖꯤꯛ ꯁꯤꯁꯨ ꯃꯅꯤꯟꯁꯨ ꯋꯪ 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 ꯀꯥꯅ ꯐꯖꯔꯤ ꯄꯨꯔꯨꯛ ꯁꯧꯔꯒ ꯁꯤ ꯂꯣꯏꯁꯟꯅꯕ ꯇꯧꯔꯒꯦ ꯑꯗꯨꯗꯤ ꯁꯤꯁꯦ ꯃꯌꯥꯝ ꯉꯁꯤꯒꯤ ꯃꯊꯦꯜ ꯍꯪꯒꯥꯝ ꯊꯣꯡꯕ ꯉꯁꯥꯏꯒꯤ ꯍꯪꯒꯥꯝ ꯊꯣꯡꯕꯗꯨꯃ ꯁꯤꯗ ꯂꯩꯔꯦ ꯉꯥꯒ ꯊꯣꯡꯕꯗꯣ ꯉꯥꯁꯨ ꯍꯥꯞꯄꯒ ꯑꯗꯨꯝ ꯕꯔꯥ ꯇꯣꯏ ꯂꯩꯔꯝꯃꯦ ꯑꯗꯨꯅ ꯉꯁꯤꯅ ꯍꯋꯥꯏ ꯃꯪꯒꯟꯒ ꯑꯂꯨꯒ ꯊꯣꯡꯕ ꯈꯔ ꯆꯤꯡ ꯈꯔ ꯉꯥ ꯃꯇꯨꯝ ꯑꯃ ꯇꯣꯡꯍꯜꯂꯦ ꯍꯥꯎꯒꯗꯣꯏꯔꯥ ꯍꯥꯎꯔꯣꯏꯗꯣꯏꯔꯥꯗꯤ ꯈꯪꯗꯦ ꯍꯥꯎꯔꯝꯗꯧ ꯃꯥꯜꯂꯤ ꯇꯥꯡ ꯆꯥꯕꯅꯤꯅ ꯑꯗ ꯁꯤꯒꯤ ꯃꯍꯥꯎꯁꯦ ꯀꯃꯥꯏꯅ ꯇꯧꯕ ꯌꯦꯡꯊꯣꯛꯑꯒꯦ ꯑꯗꯨꯗꯤ ꯉꯁꯤꯒꯤ